ꯁꯦꯝꯃꯦ ꯃꯤ꯫ ꯑꯇꯣꯏꯕ ꯆꯥꯅꯤꯡꯉꯦ ꯍꯥꯏꯕ꯫ ꯑꯇꯣꯏꯕ ꯆꯥꯅꯤꯡꯕꯒꯤꯅꯦꯃꯦ꯫ ꯑꯗꯨꯅꯅꯦ ꯃꯥ ꯄꯥꯈꯠꯇꯣꯏꯁꯦ꯫ ꯑꯩꯗꯤ ꯑꯇꯥꯎꯕ ꯆꯥꯅꯤꯡꯗꯦ ꯍꯥꯏꯕ꯫ ꯂꯣꯏꯅꯃꯛ ꯍꯥꯎꯈ꯭ꯔꯦ꯫ ꯏꯃꯥ ꯏꯃꯣꯏꯅꯨꯅ ꯆꯥꯟꯕꯤꯔꯦ꯫ Good afternoon, guys. Welcome back to my channel. ꯃꯌꯥꯝ ꯅꯨꯡꯉꯥꯏꯕꯤꯔꯤ ꯈꯜꯂꯤ꯫ ꯉꯁꯤꯗꯤ ꯏꯃꯣꯏꯅꯨ ꯅꯨꯃꯤꯠ plus the last day of 2025. Bye bye ꯀꯣ꯫ ꯑꯗꯨꯅ ꯃꯌꯥꯝ ꯍꯦꯄꯤ ꯏꯃꯣꯏꯅꯨ꯫ ꯑꯗꯨꯅ ꯅꯨꯡꯗꯥꯡꯋꯥꯏꯔꯝ ꯌꯧꯁꯤꯜꯂꯛꯑꯦ꯫ ꯑꯩꯈꯣꯏꯒꯤꯁꯨ ꯏꯃꯣꯏꯅꯨ ꯏꯔꯥꯠꯇꯨꯒꯤ ꯇꯧꯔꯤꯕꯀꯣ꯫ ꯑꯩꯈꯣꯏꯒꯤꯗꯤ ꯆꯥꯛꯈꯨꯝꯗ ꯐꯨꯡꯒꯥꯗꯣ ꯂꯩꯇꯕꯅꯤꯅ ꯑꯩꯈꯣꯏꯗꯤ ꯏꯃꯣꯏꯅꯨ ꯅꯨꯃꯤꯠꯁꯤꯗ ꯒꯔꯥꯏꯗ ꯀꯣ ꯌꯣꯠꯆꯕꯤ ꯊꯥꯡꯒꯠꯂꯒ ꯐꯨꯡꯒꯥ ꯁꯥꯗꯣꯏꯅꯦꯕꯀꯣ꯫ ꯑꯗꯨꯅ ꯃꯌꯥꯝꯒꯤ ꯏꯃꯨꯡ ꯈꯨꯗꯤꯡꯃꯛꯇꯁꯨ ꯏꯃꯣꯏꯅꯨ ꯂꯣꯏꯅꯃꯛ ꯏꯔꯥꯠꯄꯗꯨꯒꯤ ꯇꯧꯔꯝꯒꯅꯦꯅ ꯈꯜꯂꯤ꯫ ꯁꯤ ꯂꯩꯔꯦꯀꯣ꯫ ꯁꯤꯅ ꯒꯔꯥꯏ ꯂꯩꯔꯦꯅ ꯁꯤꯗ ꯌꯣꯠꯆꯕꯤ ꯍꯥꯞꯇꯣꯏꯅꯦꯕ ꯑꯩꯈꯣꯏꯒꯤꯁꯦ꯫ ꯑꯗꯨꯅ ꯑꯩꯈꯣꯏꯒꯤ ꯉꯁꯤꯒꯤ ꯃꯊꯦꯜꯗꯤ ꯉꯥꯗꯨꯕꯨꯗꯤ ꯀꯝꯄꯜꯁꯔꯤ ꯌꯥꯎꯔꯅꯤ, ꯑꯗꯨꯒ ꯁꯅꯥ ꯑꯃ ꯌꯥꯎꯔꯅꯤ, ꯉꯥ ꯑꯇꯣꯏꯕ ꯊꯣꯡꯕ ꯑꯃ, ꯑꯗꯒꯤ ꯉꯥ ꯃꯇꯨꯝ ꯊꯣꯡꯕ ꯑꯃ, ꯑꯗꯨꯒ ꯍꯤꯟꯖꯥꯡ ꯏꯔꯣꯝꯕ ꯈꯣꯠꯄ ꯃꯌꯥꯝꯗꯨꯒꯅꯦꯕꯀꯣ꯫ ꯑꯩꯒꯤ ꯕ꯭ꯂꯣꯒꯁꯤꯁꯨ ꯁꯕꯇꯥꯏꯇꯜ ꯍꯥꯞꯄꯅꯤꯅ ꯏꯗꯤꯇꯤꯡ ꯇꯧꯕꯗꯗꯤ ꯃꯦꯛꯁꯤꯃꯝ 1 ꯑꯋꯥꯔꯒꯨꯝꯕꯗꯒꯤ ꯍꯦꯟꯅ ꯀꯩꯁꯨ ꯆꯪꯗꯦꯕꯀꯣ꯫ ꯁꯕꯇꯥꯏꯇꯜꯁꯤ ꯏꯕ ꯄ꯭ꯂꯁ ꯏꯟꯁꯔꯠ ꯇꯧꯅꯕ ꯍꯣꯠꯅꯕ ꯀꯥꯟꯗ ꯃꯣꯔ ꯗꯦꯟ 3 ꯑꯋꯥꯔꯁꯀꯨꯝꯕ ꯆꯪꯉꯦꯕꯀꯣ꯫ 7 ꯃꯤꯅꯠꯁ, 8 ꯃꯤꯅꯠꯁꯀꯤ ꯕ꯭ꯂꯣꯒꯁꯤꯗꯀꯣ꯫ ꯑꯗꯨꯅꯅꯦ ꯑꯩ ꯕ꯭ꯂꯣꯒꯁꯦ ꯅꯨꯡꯇꯤꯒꯤ ꯊꯥꯒꯠꯄ ꯉꯝꯗ꯭ꯔꯤꯁꯦ꯫ ꯐꯨꯡꯒꯥ ꯃꯩ ꯍꯧꯒꯠꯂꯦ ꯀꯣ꯫ ꯑꯗꯨꯅ ꯂꯥꯏ ꯈꯣꯏꯔꯝꯃꯅꯦꯕꯀꯣ꯫ ꯑꯗꯨꯅ ꯑꯩꯁꯨ ꯗ꯭ꯔꯦꯁ ꯍꯣꯡꯗꯣꯛꯑꯦꯀꯣ꯫ ꯅꯪ ꯂꯚ ꯌꯨ ꯇꯧꯒꯗ꯭ꯔꯥ? ꯅꯪ ꯂꯚ ꯌꯨ ꯇꯧꯒꯗ꯭ꯔꯥ? ꯑꯗꯨꯅ ꯁꯤꯗ ꯉꯥ ꯁꯦꯝꯃꯦ ꯑꯩꯈꯣꯏ ꯅꯥꯎꯅꯀꯣ꯫ ꯍꯥꯏ ꯃꯌꯥꯝ꯫ ꯑꯩꯈꯣꯏ ꯊꯣꯏꯕꯤꯅ ꯁꯪꯉꯤꯌꯦꯀꯣ꯫ ꯌꯥꯔꯦ, ꯁꯤ ꯇꯥꯎꯕ ꯑꯃ ꯊꯝꯃꯣ꯫ ꯁꯤ ꯇꯣꯏꯅꯕ ꯈꯔ ꯊꯣꯡꯗꯗꯤ ꯀꯩꯅꯣ꯫ ꯑꯗꯨ ꯇꯥꯎꯅꯕ ꯌꯥꯔꯗ꯭ꯔꯥ ꯌꯦꯡꯉꯣ ꯃꯁꯤꯡꯗꯣ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ, ꯃꯥꯄꯟ꯫ ꯌꯥꯔꯦ꯫ ꯌꯥꯔꯦ꯫ ꯌꯥꯔꯦ, ꯁꯤ ꯇꯣꯏꯅꯕ ꯆꯥꯔꯁꯤ꯫ ꯃꯥꯅ ꯌꯥꯎꯗꯤꯌꯦ꯫ ꯑꯇꯣꯏꯕ ꯆꯥꯅꯤꯡꯉꯦ ꯍꯥꯏꯕ꯫ ꯑꯇꯣꯏꯕ ꯆꯥꯅꯤꯡꯕꯒꯤꯅꯦꯃꯦ꯫ ꯑꯗꯨꯅꯅꯦ ꯃꯥ ꯄꯥꯈꯠꯇꯣꯏꯁꯦ꯫ ꯑꯩꯗꯤ ꯑꯇꯥꯎꯕ ꯆꯥꯅꯤꯡꯗꯦ ꯍꯥꯏꯕ꯫ ꯑꯗꯨꯁꯨ ꯃꯕꯨꯛꯁꯨ ꯂꯩꯁꯤꯗꯤ꯫ ꯑꯦ, ꯃꯕꯨꯛꯁꯦ ꯑꯉꯥꯡꯒꯤ ꯈꯤꯇ ꯍꯥꯞꯀꯦꯍꯦ꯫ ꯇꯥꯎꯕꯒꯤ꯫ ꯑꯣ, ꯌꯥꯔꯦ꯫ ꯑꯩꯈꯣꯏ ꯅꯥꯎꯅ ꯑꯇꯣꯏꯕ ꯄꯥꯝꯖꯕꯀꯣ, ꯑꯗꯨꯅꯤ ꯃꯥ ꯍꯧꯖꯤꯛ ꯄꯥꯈꯠꯇꯅ ꯇꯧꯔꯤꯗꯣ꯫ ꯑꯇꯣꯏꯕ ꯌꯥꯝ ꯌꯥꯝ ꯊꯣꯡꯉꯔꯣꯏꯅ꯫ ꯑꯩꯗꯤ ꯑꯇꯥꯎꯕ ꯊꯣꯡꯕꯅ ꯍꯦꯟꯅ ꯄꯥꯝꯖꯩꯌꯦꯕꯀꯣ꯫ ꯑꯗꯨꯅ ꯉꯥ ꯊꯣꯡꯕ ꯍꯧꯔꯦ꯫ ꯁꯤꯅ ꯉꯥ ꯑꯇꯣꯏꯕ ꯊꯣꯡꯕꯀꯣ꯫ ꯑꯗꯨꯒ ꯆꯥꯛꯈꯨꯝꯗꯅ ꯉꯥ ꯑꯇꯥꯎꯕ ꯊꯣꯡꯕ, ꯑꯗꯒꯤ ꯄꯅꯤꯔ ꯊꯣꯡꯕ ꯇꯧꯔꯤ꯫ ꯑꯗꯨꯅ ꯂꯥꯏꯒꯤꯅꯤꯅ ꯊꯨꯝ ꯅꯨꯡ, ꯃꯣꯔꯣꯛ ꯅꯨꯡ ꯆꯞ ꯆꯥꯕ꯭ꯔꯥꯅ ꯇꯦꯁ ꯇꯧꯕ ꯌꯥꯗ꯭ꯔꯦ꯫ ꯆꯥꯛꯈꯨꯝꯗ ꯑꯩꯈꯣꯏ ꯅꯥꯎꯅꯦ, ꯑꯗꯒꯤ ꯇꯣꯟꯗꯣꯟꯕꯤ ꯃꯃꯥꯅꯦ, ꯑꯩꯈꯣꯏ ꯃꯥꯅꯦ, ꯃꯣꯏ ꯑꯍꯨꯝ ꯆꯪꯉꯒ ꯀꯟꯅ ꯍꯣꯠꯅꯔꯤ꯫ ꯑꯗꯨꯅ ꯑꯉꯥꯡꯁꯨ ꯁꯦꯟꯅꯗ ꯌꯥꯗꯕꯅꯤꯅ ꯃꯥꯆꯧꯕꯤꯅ ꯉꯁꯥꯏꯗꯒꯤ ꯁꯦꯟꯅꯔꯒ ꯍꯧꯖꯤꯛ ꯆꯥꯛ ꯄꯤꯖꯔꯤ꯫ ꯆꯥꯛ ꯏꯟꯕꯤꯔꯤꯀꯣ, ꯃꯥꯒꯤ ꯂꯟꯆ꯫ ꯗꯤꯟꯅꯔ꯫ ꯑꯣ, ꯃꯥꯒꯤ, ꯁꯣꯔꯤ, ꯃꯥꯒꯤ ꯗꯤꯟꯅꯔꯕꯀꯣ꯫ ꯑꯗꯨ ꯖꯒꯣꯏ ꯁꯥꯔꯣ, ꯖꯒꯣꯏ ꯁꯥꯔꯣ꯫ ꯑꯗꯨꯅ ꯍꯤꯟꯖꯥꯡ ꯊꯣꯡꯕ ꯂꯣꯏꯔꯦ꯫ ꯑꯗꯨꯅ ꯁꯤꯁꯤꯅ ꯂꯥꯏꯒꯤ ꯊꯥꯅꯕꯒꯤꯅꯦꯕꯀꯣ, ꯉꯥ ꯃꯇꯨꯝ ꯊꯣꯡꯕ, ꯑꯇꯣꯏꯕ ꯊꯣꯡꯕ, ꯏꯔꯣꯝꯕꯀꯣ꯫ ꯑꯗꯨꯒ ꯁꯤꯗꯅ ꯑꯩꯈꯣꯏ ꯃꯥꯅ ꯊꯥꯡꯒ ꯁꯦꯝꯃꯦ, ꯀ꯭ꯋꯥꯒꯤ ꯊꯥꯡꯒ ꯑꯃ, ꯍꯩꯔꯨꯛꯀꯤ ꯊꯥꯡꯒ ꯑꯃꯀꯣ꯫ ꯑꯗꯨꯅ ꯂꯥꯏꯒꯤ ꯆꯥꯛ, ꯂꯥꯏꯒꯤ ꯂꯨꯞ ꯀꯠꯇꯣꯔꯦ ꯑꯩꯈꯣꯏꯒꯤꯀꯣ꯫ ꯂꯥꯏꯖꯣꯏ ꯇꯧꯁꯤꯔꯥ? ꯅꯪ ꯉꯁꯥꯏ ꯇꯧꯍꯧꯗꯕꯗꯣ꯫ ꯂꯥꯏꯖꯣꯏ ꯇꯧꯁꯤ꯫ ꯑꯁꯤꯗꯒꯤ ꯇꯧꯔꯁꯨ ꯌꯥꯅꯤ꯫ ꯑꯗꯨꯅ ꯆꯥꯛ ꯆꯥꯔꯒꯦ ꯀꯣ꯫ ꯉꯁꯤꯁꯦ ꯇꯥꯃꯣꯁꯦ ꯇꯣꯠꯅ ꯆꯥꯗꯣꯔꯦ꯫ ꯊꯣꯡꯕ, ꯏꯔꯣꯟꯕ, ꯁꯤ ꯑꯉꯧꯕꯁꯤꯅ ꯌꯦꯜꯂꯣ ꯌꯥꯝ ꯍꯥꯎꯅꯤ꯫ ꯉꯥ ꯃꯇꯨ ꯊꯣꯡꯕ, ꯃꯀꯣꯛ ꯃꯔꯨꯅꯦꯕꯀꯣ꯫ ꯑꯩꯈꯣꯏ ꯕꯥꯗꯤ ꯆꯥꯛ ꯆꯥꯈ꯭ꯔꯦꯕꯀꯣ꯫ ꯃꯥ ꯍꯥꯟꯅ ꯄꯤꯖꯊꯣꯛꯈ꯭ꯔꯦ꯫ ꯀꯩꯒꯤꯅꯣꯗ ꯃꯌꯥꯝ, ꯑꯩꯒꯤ ꯒꯤꯐ ꯄꯤꯔꯛꯑꯦ ꯅꯍꯥꯟꯒꯤ ꯕꯥꯔꯗꯦꯒꯤꯗꯣ ꯀ꯭ꯋꯥꯏꯊꯦꯝ ꯕꯣꯕꯣꯛꯅ꯫ ꯑꯩꯈꯣꯏ ꯃꯤ ꯀꯅꯥꯝ ꯀꯧꯗꯕꯒꯤ ꯑꯩꯈꯣꯏ ꯀ꯭ꯋꯥꯏꯊꯦꯝ ꯕꯣꯕꯣꯛꯅ ꯑꯩꯒꯤ ꯒꯤꯐ ꯄꯤꯕꯤꯔꯛꯑꯦ꯫ ꯁꯦꯝꯄꯨꯅꯦ꯫ ꯌꯦꯡꯉꯁꯤ ꯄꯣꯔꯣ ꯅꯪꯒꯤ ꯒꯤꯐꯇꯣ꯫ ꯑꯗꯨꯅ ꯑꯩꯈꯣꯏ ꯕꯥꯗꯤ ꯍꯥꯟꯅ ꯃꯥꯅ ꯄꯤꯖꯈ꯭ꯔꯦꯕꯀꯣ ꯑꯉꯥꯡ ꯃꯌꯥꯝ, ꯑꯩꯒꯤ ꯂꯧꯅꯕ ꯁꯦꯝꯄꯨ꯫ ꯁꯤꯁꯤꯅꯤꯀꯣ ꯑꯩꯈꯣꯏ ꯊꯣꯏꯕꯤꯅ ꯍꯥꯏꯁꯦ, ꯃꯥꯒꯤ ꯁꯦꯝꯄꯨ ꯄꯤꯔꯛꯏꯁꯦ ꯃꯥꯒꯤ ꯕꯥꯔꯗꯦꯒꯤꯀꯣ꯫ ꯀ꯭ꯋꯥꯀꯩꯊꯦꯜ ꯃꯕꯣꯛꯅ꯫ ꯁꯣꯗꯤ ꯀꯗꯥꯏ? ꯁꯣꯗꯣ ꯌꯥꯜꯂꯦ꯫ ꯑꯣ꯫ ꯆꯥꯔꯣ, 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 ꯑꯩ ꯇꯞꯅ ꯆꯥꯔꯦ꯫ ꯆꯥꯔꯣ, ꯅꯪ ꯆꯥꯔꯣ꯫ ꯄꯨꯂꯞ ꯆꯥꯁꯤ ꯂꯥꯛꯑꯣ꯫ ꯂꯥꯛꯑꯣ, ꯄꯨꯂꯞ ꯈꯔ ꯈꯔ ꯇꯞ ꯇꯞ ꯆꯥꯁꯤ ꯂꯥꯛꯑꯣ꯫ ꯆꯥꯛꯁꯦ ꯈꯔ ꯋꯥꯠꯂꯕ ꯑꯗꯨꯒꯤꯅꯤꯀꯣ ꯍꯥꯏꯁꯦ, ꯆꯥꯛ ꯈꯔ ꯀꯥꯝꯃꯦꯕꯀꯣ꯫ ꯄꯨꯂꯥꯡ ꯂꯥꯡꯉꯤ ꯃꯌꯥꯝꯁꯦ꯫ ꯏꯟꯖꯥꯡꯁꯨ ꯑꯃꯨꯛ ꯍꯥꯎꯔꯦꯀꯣ꯫ ꯉꯁꯤꯒꯤ ꯏꯃꯣꯏꯅꯨꯒꯤ ꯍꯥꯎꯋꯦ꯫ ꯁꯣꯏꯗꯦꯕ꯫ ꯁꯤꯗ ꯆꯥꯛ ꯏꯟꯖꯥꯡ ꯀꯃꯥꯏꯅ ꯇꯧꯒꯦ? ꯂꯣꯏꯅꯃꯛ ꯍꯥꯎꯈ꯭ꯔꯦ꯫ ꯏꯃꯥ ꯏꯃꯣꯏꯅꯨꯅ ꯆꯥꯟꯕꯤꯔꯦ꯫ ꯉꯥ ꯑꯇꯥꯎꯕ ꯊꯣꯡꯕ ꯑꯃꯅꯦ, ꯑꯇꯣꯏꯕ ꯊꯣꯡꯕꯗꯤ ꯑꯩ ꯆꯥꯗ꯭ꯔꯦ꯫ ꯁꯅꯥ ꯑꯃ ꯑꯩꯒꯤ ꯏꯁꯄꯤꯁꯦꯜ ꯑꯃ ꯊꯣꯡꯕꯤꯔꯦ꯫ ꯏꯆꯥꯁꯤꯡꯅ ꯆꯥꯔꯦ꯫ ꯍꯥꯎꯔꯦ꯫ ꯏꯔꯣꯝꯕꯁꯨ ꯉꯁꯤꯗꯤ ꯍꯥꯎꯏ꯫ ꯑꯗꯒꯤ ꯃꯔꯨꯝꯒ ꯀꯩꯅꯣꯒ ꯉꯧꯕꯗꯨꯁꯨ ꯑꯩꯅ ꯆꯥꯕꯗ ꯍꯩꯅꯖꯕ ꯃꯑꯣꯡꯗ ꯆꯥꯔꯦ꯫ ꯍꯥꯎꯔꯦ ꯂꯣꯏꯅꯃꯛ꯫ ꯑꯇꯩ ꯀꯔꯤ ꯄꯤꯊꯔꯤ? ꯄꯤꯊꯗ꯭ꯔ ꯃꯥꯜꯂꯦ꯫ ꯄꯤꯊꯗ꯭ꯔꯦ꯫ ꯑꯩꯒꯤꯗꯤ ꯑꯇꯥꯎꯕ ꯊꯣꯡꯕꯗꯣ ꯃꯗꯨꯈꯛꯅꯦꯕ ꯆꯥꯏꯗꯣ, ꯃꯗꯨꯗꯨꯃꯗꯤ ꯌꯥꯝ ꯐꯖꯅ ꯍꯥꯎꯔꯦꯀꯣ꯫ ꯑꯗꯒꯤ ꯁꯅꯥ ꯈꯔꯒ ꯆꯥꯔꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯂꯩꯕꯤꯌꯣ꯫ So please be safe and be healthy. Bye bye. Good night.